ꯉꯁꯤ ꯅꯨꯃꯤꯗꯥꯡꯋꯥꯏꯔꯝ ꯐꯣꯡꯈꯤꯕ ꯄꯥꯟꯗꯝ ꯄꯥꯎꯆꯦꯗꯒꯤ ꯑꯇꯣꯞꯄ ꯃꯔꯨꯑꯣꯏꯕ ꯏꯄꯥꯎꯁꯤꯡ ꯃꯌꯥꯝꯅ ꯊꯝꯖꯒꯦ꯫ ꯗꯤꯜꯂꯤꯗ ꯀꯦꯝꯞ ꯇꯧꯔꯤꯕꯁꯤꯡ ꯄꯋꯥꯔꯗ ꯉꯥꯎꯕꯁꯤꯡꯅꯤ, ꯃꯈꯣꯏꯅ ꯀꯦꯝꯞ ꯇꯧꯔꯕꯁꯨ ꯂꯩꯉꯥꯛꯇ ꯑꯀꯥꯏꯕ ꯂꯩꯔꯣꯏ, ꯂꯩꯁꯥꯡꯊꯦꯝ ꯁꯨꯁꯤꯟꯗ꯭ꯔꯣ꯫ ꯆꯤꯐ ꯃꯤꯅꯤꯁꯇꯔ ꯑꯦꯟ ꯕꯤꯔꯦꯟꯅ ꯂꯨꯆꯤꯡꯕ ꯂꯩꯉꯥꯛ ꯑꯁꯤꯒꯤ ꯃꯈꯥꯗ ꯆꯥꯎꯈꯠ ꯊꯧꯔꯥꯡꯒꯤ ꯊꯕꯛ ꯀꯌꯥ ꯄꯥꯏꯈꯠꯂꯤ꯫ ꯍꯧꯖꯤꯛ ꯗꯤꯜꯂꯤꯗ ꯆꯠꯇꯨꯅ ꯀꯦꯝꯞ ꯇꯧꯔꯤꯕ MLA ꯈꯔ ꯑꯁꯤ ꯄꯋꯥꯔ ꯀ꯭ꯔꯦꯖꯤ ꯑꯣꯏꯕ, ꯄꯋꯥꯔ ꯄꯥꯝꯕ, ꯄꯋꯥꯔꯗ ꯉꯥꯎꯖꯕ, ꯆꯥꯎꯈꯠꯄ ꯊꯤꯟꯊꯕꯗ ꯃꯇꯦꯡ ꯑꯣꯏꯒꯗꯕ ꯃꯤꯑꯣꯏꯁꯤꯡꯅꯤ꯫ ꯗꯤꯜꯂꯤꯗ ꯍꯧꯖꯤꯛ MLA ꯈꯔꯅ ꯀꯦꯝꯞ ꯇꯧꯗꯨꯅ ꯂꯩꯔꯤꯕ ꯑꯁꯤꯅ ꯃꯅꯤꯄꯨꯔ ꯂꯩꯉꯥꯛꯇ ꯑꯀꯥꯏꯕ ꯀꯔꯤꯁꯨ ꯄꯤꯔꯣꯏ ꯍꯥꯏꯅ Public Health Engineering Department, Consumers Affairs, Food and Public Distribution Minister L ꯁꯨꯁꯤꯟꯗ꯭ꯔꯣꯅ ꯐꯣꯡꯗꯣꯛꯈ꯭ꯔꯦ꯫ MLA Radheshyam ꯑꯃꯗꯤ ꯇꯤꯝꯅ ꯗꯦꯜꯂꯤꯗ ꯀꯦꯝꯞ ꯇꯧꯗꯨꯅ ꯂꯩꯔꯦ ꯍꯥꯏꯕꯒꯤ ꯄꯥꯎ ꯇꯥꯔꯤꯕ ꯑꯁꯤꯒꯤ ꯃꯇꯥꯡꯗ ꯍꯪꯕ ꯋꯥꯍꯪꯒꯤ ꯄꯥꯎꯈꯨꯝ ꯄꯤꯔꯗꯨꯅ ꯃꯤꯅꯤꯁꯇꯔ ꯑꯦꯜ ꯁꯨꯁꯤꯟꯗ꯭ꯔꯣꯅ ꯍꯥꯏ, MLA Radheshyam ꯑꯃꯗꯤ MLA ꯀꯔꯝ ꯁ꯭ꯌꯥꯝ ꯃꯤꯗꯤꯌꯥꯗ ꯊꯣꯛꯂꯛꯄ ꯄꯥꯎꯒꯤ ꯃꯇꯨꯡ ꯏꯟꯅ ꯆꯤꯌꯔꯃꯦꯟ ꯑꯃ ꯑꯣꯏꯔꯒ ꯑꯃꯗꯤ ꯑꯦꯗꯚꯥꯏꯖꯔ ꯑꯃ ꯑꯣꯏꯔꯒ ꯄꯋꯥꯔ ꯄꯤꯗꯦ ꯍꯥꯏꯕ ꯋꯥꯐꯝ ꯄꯜꯂꯤ꯫ ꯑꯗꯨꯕꯨ ꯃꯈꯣꯏꯗ ꯆꯤꯌꯔꯃꯦꯟ ꯑꯃ ꯑꯣꯏꯕꯗ ꯑꯃꯗꯤ ꯑꯦꯗꯚꯥꯏꯖꯔ ꯑꯃ ꯑꯣꯏꯕꯗ ꯍꯦꯟꯅ ꯄꯤꯒꯗꯕ ꯄꯋꯥꯔ ꯑꯁꯤ ꯀꯔꯤꯅꯣ ꯍꯥꯏꯕ ꯋꯥꯍꯪ ꯑꯁꯤ ꯍꯪꯅꯤꯡꯏ꯫ ꯃꯤꯅꯤꯁꯇꯔ ꯑꯣꯏꯕ ꯐꯪꯗ꯭ꯔꯒ ꯃꯈꯣꯏꯒꯤ ꯗꯥꯏꯇ ꯀꯥꯎꯊꯣꯛꯄ ꯑꯁꯤ ꯏꯀꯥꯏꯅꯤꯡꯉꯥꯏꯅꯤ꯫ ꯍꯧꯖꯤꯛ ꯆꯤꯐ ꯃꯤꯅꯤꯁꯇꯔꯅ ꯄꯥꯏꯈꯠꯂꯛꯂꯤꯕ ꯆꯥꯎꯈꯠ ꯊꯧꯔꯥꯡꯁꯤꯡ ꯑꯁꯤꯕꯨ ꯂꯥꯟꯅ ꯍꯥꯏꯖꯤꯟꯗꯨꯅ ꯗꯤꯜꯂꯤꯗ ꯀꯦꯝꯞ ꯇꯧꯔꯤꯕ MLAꯁꯤꯡ ꯑꯁꯤꯗꯤ ꯊꯕꯛ ꯑꯣꯏꯅ ꯇꯧꯅꯤꯡꯕ MLA ꯃꯤꯅꯤꯁꯇꯔꯅꯤ ꯍꯥꯏꯅ ꯂꯧꯗꯦ꯫ ꯃꯈꯣꯏ ꯑꯁꯤ ꯄꯋꯥꯔꯗ ꯉꯥꯎꯕ, ꯄꯋꯥꯔ ꯄꯥꯏꯒꯗꯕꯅꯤ ꯍꯥꯏꯕ ꯋꯥꯈꯜꯗ ꯂꯩꯕ ꯃꯤꯑꯣꯏꯁꯤꯡꯅꯤ꯫ ꯄꯋꯥꯔ ꯐꯪꯗ꯭ꯔꯒꯗꯤ ꯆꯨꯝꯅ ꯇꯧꯔꯤꯕꯁꯨ ꯂꯥꯟꯅ ꯎꯍꯟꯅꯅꯕ ꯍꯣꯠꯅꯕ ꯃꯤꯑꯣꯏꯅꯤ꯫ ꯍꯧꯖꯤꯛ ꯆꯤꯐ ꯃꯤꯅꯤꯁꯇꯔꯅ ꯍꯣꯠꯅꯔꯤꯕ ꯆꯥꯎꯈꯠ ꯊꯧꯔꯥꯡꯁꯤꯡ ꯂꯥꯟꯅ ꯎꯍꯟꯅꯅꯕ ꯃꯈꯣꯏꯅ ꯍꯣꯠꯅꯩ꯫ BJPꯒꯤ ꯄ꯭ꯔꯣꯁꯦꯁ ꯑꯃ ꯂꯩꯖꯩ꯫ ꯄ꯭ꯔꯣꯁꯦꯁ ꯈꯨꯗꯤꯡꯃꯛ ꯀꯥꯜꯂꯒ ꯗꯤꯜꯂꯤꯗ ꯆꯠꯂꯒ ꯃꯈꯣꯏꯅ ꯍꯥꯟꯅ ꯈꯪꯅꯔꯝꯕ ꯃꯤꯑꯣꯏ ꯈꯔ ꯎꯅꯔꯒ ꯀꯔꯤꯁꯨ ꯄꯨꯔꯛꯄ ꯉꯝꯂꯣꯏ꯫ ꯑꯁꯤꯒꯨꯝꯕ ꯅꯤꯌꯝ ꯅꯤꯇꯤ ꯑꯁꯤ ꯉꯔꯥꯡ ꯅꯍꯥꯟꯇ BJP ꯌꯥꯎꯔꯛꯄ ꯃꯤꯑꯣꯏꯅ ꯈꯪꯕ ꯉꯝꯂꯣꯏ꯫ BJP ꯀꯨꯏꯅ ꯌꯥꯎꯔꯛꯂꯕ ꯃꯤꯑꯣꯏꯅ ꯈꯪꯒꯗꯕꯅꯤ꯫ ꯃꯈꯣꯏꯒꯤ ꯄ꯭ꯔꯣꯕ꯭ꯂꯦꯝ ꯑꯁꯤ ꯃꯅꯤꯄꯨꯔꯒꯤ ꯄ꯭ꯔꯁꯤꯗꯦꯟꯠꯀꯤ ꯈꯨꯠꯊꯥꯡꯗ ꯍꯥꯏꯗꯨꯅ ꯆꯠꯀꯗꯕꯅꯤ꯫ BJPꯒꯤ ꯏꯊꯤꯛꯁ ꯈꯪꯗꯅ ꯔꯥꯖꯅꯤꯇꯤꯒꯤ ꯃꯈꯣꯏꯅ ꯌꯥꯎꯔꯤꯕ ꯗꯣꯜꯒꯤ ꯅꯤꯌꯝ ꯅꯤꯇꯤ ꯈꯪꯅ ꯌꯥꯎꯔꯛꯄꯗꯒꯤ ꯑꯃꯗꯤ ꯒ꯭ꯔꯥꯁꯔꯨꯠ ꯂꯦꯚꯦꯜꯗꯒꯤ ꯄꯣꯂꯤꯇꯤꯀꯦꯜꯒꯤ ꯑꯣꯏꯕ ꯃꯒꯨꯟ ꯌꯥꯎꯔꯛꯇꯕꯗꯒꯤ ꯉꯁꯤꯒꯤ ꯑꯁꯣꯏꯕꯁꯤ ꯑꯣꯏꯕꯅꯤ ꯍꯥꯏꯅꯤꯡꯏ꯫ ꯂꯣꯏꯅꯅ ꯃꯃꯥꯡꯗꯒꯤ ꯍꯧꯅ ꯄꯣꯂꯤꯇꯤꯛꯁ ꯇꯧꯔꯛꯂꯕ ꯃꯤꯑꯣꯏꯁꯤꯡꯅꯁꯨ ꯄ꯭ꯔꯣꯇꯣꯀꯣꯜ ꯈꯪꯗꯅ ꯉꯥꯡꯂꯛꯄ ꯌꯥꯎꯔꯤ꯫ ꯃꯗꯨ ꯇꯥꯕꯗ ꯅꯣꯛꯅꯤꯡꯕ ꯐꯥꯎꯏ꯫ BJPꯒꯤꯗꯤ ꯄꯥꯔꯇꯤꯒꯤ ꯄ꯭ꯔꯤꯟꯁꯤꯄꯜꯒꯤ ꯃꯈꯥꯗ ꯊꯕꯛ ꯈꯨꯗꯤꯡꯃꯛ ꯇꯧꯕꯅꯤ꯫ MLA ꯀꯔꯝ ꯁ꯭ꯌꯥꯝꯅ ꯆꯤꯌꯔꯃꯦꯟ ꯑꯃ ꯑꯣꯏꯔꯒ ꯏꯟꯁꯜ ꯇꯧꯏ ꯍꯥꯏꯕ ꯋꯥꯐꯝ ꯑꯗꯨꯗꯤ ꯄ꯭ꯔꯣꯇꯣꯀꯣꯜ ꯈꯪꯕ ꯋꯥꯠꯄꯗꯒꯤꯅꯤ ꯍꯥꯏꯅꯤꯡꯏ꯫ ꯃꯗꯨꯗ ꯕ꯭ꯂꯦꯝ ꯇꯧꯕ ꯑꯗꯨꯗꯤ ꯅꯣꯛꯅꯤꯡꯕ ꯋꯥꯐꯝꯅꯤ꯫ MLA ꯔꯥꯙꯦꯁ꯭ꯌꯥꯝꯒꯤ ꯀꯦꯟꯗ꯭ꯔꯗ ꯋꯥꯇꯔ ꯁꯄ꯭ꯂꯥꯏ ꯁꯥꯕꯗ MLA ꯔꯥꯙꯦꯁ꯭ꯌꯥꯝꯒꯤ ꯃꯤꯑꯣꯏꯗ ꯊꯤꯀꯥ ꯄꯤꯗꯕꯒꯤ ꯊꯕꯛ ꯁꯨꯕ ꯌꯥꯔꯣꯏ ꯍꯥꯏꯗꯨꯅ ꯋꯥꯇꯔ ꯁꯄ꯭ꯂꯥꯏ ꯂꯣꯏꯁꯤꯟꯕ ꯉꯝꯗꯅ ꯂꯩꯔꯤ꯫ ꯀꯦꯟꯗ꯭ꯔ ꯆꯥꯎꯈꯠꯇ꯭ꯔꯕꯁꯨ ꯌꯥꯏ, ꯊꯤꯀꯥ ꯄꯤꯗꯕꯗꯤ ꯌꯥꯔꯣꯏ ꯍꯥꯏꯕ ꯃꯈꯣꯏꯒꯤ ꯋꯥꯈꯜꯂꯣꯟꯅꯤ꯫ ꯏꯁꯥꯒꯤ ꯀꯦꯟꯗ꯭ꯔꯒꯤ ꯆꯥꯎꯈꯠ ꯊꯧꯔꯥꯡꯗ ꯏꯁꯥꯅ ꯗꯥꯏꯇ ꯄꯨꯗꯨꯅ ꯀꯟꯅ ꯍꯣꯠꯅꯗꯨꯅ ꯆꯦꯟꯒꯗꯕꯅꯤ꯫ ꯃꯗꯨꯗ ꯆꯤꯐ ꯃꯤꯅꯤꯁꯇꯔꯅ ꯈꯨꯗꯤꯡꯃꯛ ꯄꯤꯒꯗꯕ ꯅꯠꯇꯦ꯫ ꯏꯁꯥꯅꯕꯨ ꯊꯕꯛ ꯇꯧꯔꯕꯗꯤ ꯄꯋꯥꯔ ꯑꯗꯨꯝ ꯂꯩꯕꯅꯤ꯫ TV ꯃꯤꯗꯤꯌꯥꯗ ꯂꯥꯎꯕ ꯑꯃꯗꯤ ꯗꯤꯜꯂꯤꯗ ꯆꯠꯂꯒ ꯀꯦꯝꯞ ꯇꯧꯕ ꯑꯗꯨꯅꯗꯤ ꯀꯦꯟꯗ꯭ꯔꯒꯤ ꯆꯥꯎꯈꯠ ꯊꯧꯔꯥꯡ ꯂꯥꯛꯄ ꯉꯝꯂꯣꯏ꯫ ꯀꯨꯀꯤ ꯃꯤꯅꯤꯁꯇꯔꯁꯨ ꯀꯦꯝꯞ ꯇꯧꯕ ꯌꯥꯎꯕ꯭ꯔꯥ? ꯁꯨꯒꯤ ꯃꯇꯥꯡ ꯑꯁꯤ ꯀꯔꯝꯅ ꯂꯧꯒꯅꯤ ꯍꯥꯏꯕꯒꯤ ꯃꯇꯥꯡꯗ ꯋꯥꯍꯪ ꯍꯪꯕꯒꯤ ꯄꯥꯎꯈꯨꯝꯗ L ꯁꯨꯁꯤꯟꯗ꯭ꯔꯣꯅ ꯍꯥꯏ, ꯆꯨꯔꯆꯥꯟꯄꯨꯔꯗꯒꯤ ꯌꯥꯎꯔꯝꯒꯅꯤ ꯍꯥꯏꯅ ꯈꯜꯂꯤ꯫ ꯁꯁꯄꯦꯟꯁꯟ ꯑꯣꯐ ꯑꯣꯄꯔꯦꯁꯟ ꯍꯥꯏꯕꯁꯤꯗꯤ ꯁ꯭ꯇꯦꯠ ꯃꯅꯨꯡꯒꯤ ꯑꯣꯏꯕ ꯋꯥꯐꯝꯅꯤ꯫ ꯑꯗꯨꯕꯨ ꯍꯥꯟꯅ ꯑꯁꯥꯝ ꯔꯥꯏꯐꯜꯁꯅ ꯑꯇꯣꯞꯄ ꯁ꯭ꯇꯦꯠ ꯑꯃꯗꯤ ꯂꯩꯕꯥꯛꯀꯤ ꯑꯣꯔꯒꯅꯥꯏꯖꯦꯁꯟꯒꯤ ꯃꯔꯛꯇ ꯃꯈꯣꯏꯒꯤ ꯈꯨꯗꯣꯡꯆꯥꯅꯕꯒꯤꯗꯃꯛ ꯁꯨ ꯇꯧꯅꯔꯝꯕꯅꯤ꯫ ꯑꯗꯨꯒꯨꯝꯕ ꯁꯨ ꯑꯗꯨꯕꯨ ꯃꯅꯤꯄꯨꯔꯒ ꯑꯇꯣꯞꯄ ꯃꯅꯤꯄꯨꯔꯒꯤ ꯃꯄꯥꯜꯒꯤ ꯑꯣꯔꯒꯅꯥꯏꯖꯦꯁꯟꯒ ꯇꯧꯐꯝ ꯊꯣꯛꯇꯦ ꯍꯥꯏꯕ ꯃꯔꯝ ꯑꯁꯤꯅ ꯃꯅꯤꯄꯨꯔꯗꯒꯤ ꯁꯨ ꯑꯁꯤ ꯂꯧꯊꯣꯛꯅꯕ ꯀꯦꯕꯤꯅꯦꯠꯅ ꯋꯥꯔꯦꯞ ꯂꯧꯕꯅꯤ ꯍꯥꯏꯈꯤ꯫ ꯑꯥꯔꯝ ꯂꯥꯏꯁꯦꯟꯁ ꯔꯤꯅ꯭ꯌꯨ ꯇꯧꯕꯗ ꯆꯨꯔꯆꯥꯟꯄꯨꯔꯅ ꯔꯤꯅ꯭ꯌꯨ ꯇꯧꯕ, ꯚꯦꯔꯤꯐꯤꯀꯦꯁꯟ ꯇꯧꯕ ꯌꯥꯔꯣꯏ ꯍꯥꯏꯔꯤꯕ ꯑꯁꯤꯒꯤ ꯑꯆꯧꯕ ꯃꯔꯝ ꯂꯩ ꯍꯥꯏꯅꯁꯨ ꯃꯍꯥꯛꯅ ꯐꯣꯡꯗꯣꯛꯈꯤ꯫ ꯃꯍꯥꯛꯅ ꯃꯈꯥ ꯇꯥꯔꯗꯨꯅ ꯍꯧꯖꯤꯛ ꯐꯥꯎꯕꯗ ꯀꯦꯝꯞ ꯇꯧꯔꯤꯕ MLA ꯃꯔꯤꯒꯤ ꯃꯁꯛ ꯈꯪꯂꯦ꯫ ꯃꯈꯣꯏ ꯑꯗꯨꯗꯤ MLA Th Radheshyam, MLA Karam Shyam, MLA ꯄꯥꯎꯅꯝ ꯕ꯭ꯔꯣꯖꯟ ꯑꯃꯗꯤ MLA ꯔꯘꯨꯃꯅꯤꯅꯤ꯫ ꯃꯃꯥꯡꯗ MLA Susindro ꯃꯁꯥꯅ ꯃꯤꯅꯤꯁꯇꯔ ꯑꯣꯏꯗ꯭ꯔꯤꯉꯩ, MLA ꯑꯣꯏꯔꯤꯉꯩ, LDAꯒꯤ ꯆꯤꯌꯔꯃꯦꯟ ꯑꯣꯏꯅ ꯂꯩꯔꯤꯉꯩ ꯆꯥꯎꯈꯠ ꯊꯧꯔꯥꯡ ꯀꯌꯥ ꯄꯥꯏꯈꯠꯄ ꯉꯝꯂꯒ ꯑꯇꯣꯞꯄ MLA, ꯈꯨꯗꯝ ꯑꯣꯏꯅ Th ꯔꯥꯙꯦꯁ꯭ꯌꯥꯝꯅ ꯃꯥꯒꯤ ꯀꯦꯟꯗ꯭ꯔꯗ ꯀꯔꯤꯒꯤ ꯆꯥꯎꯈꯠ ꯊꯧꯔꯥꯡ ꯄꯥꯏꯈꯠꯄ ꯉꯝꯗ꯭ꯔꯤꯕꯅꯣ ꯍꯥꯏꯕ ꯋꯥꯍꯪꯁꯨ ꯍꯪꯈꯤ ꯍꯥꯏꯅꯁꯨ ꯄꯥꯎ ꯑꯁꯤꯗ ꯃꯈꯥ ꯇꯥꯅꯁꯨ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯗ, ꯂꯩꯔꯤꯕ ꯂꯩꯉꯥꯛ ꯑꯁꯤ ꯃꯤꯌꯥꯝꯒꯤꯅꯤ, MLA 55ꯅ ꯁꯧꯒꯠꯂꯤꯕ ꯂꯩꯉꯥꯛꯅꯤ, ꯀꯝꯃꯨꯅꯦꯜ ꯑꯣꯏ ꯍꯥꯏꯅ ꯂꯥꯟꯅ ꯁꯟꯗꯣꯛꯄꯤꯒꯅꯨ, ꯆꯤꯐ ꯃꯤꯅꯤꯁꯇꯔ꯫ ꯅꯨꯃꯤꯠ 2ꯅꯤ ꯆꯠꯊꯒꯗꯕ ꯃꯉꯥꯁꯨꯕ ꯊꯥꯗꯧ ꯀꯜꯆꯔꯦꯜ ꯐꯦꯁꯇꯤꯚꯦꯜ ꯍꯨꯟ ꯉꯁꯤꯗꯒꯤ ꯀꯥꯡꯄꯣꯛꯄꯤ ꯗꯤꯁꯇ꯭ꯔꯤꯛ ꯍꯦꯗꯀ꯭ꯋꯥꯔꯇꯔꯒꯤ ꯊꯣꯃꯥꯁ ꯒ꯭ꯔꯥꯎꯟꯗ ꯍꯧꯗꯣꯛꯈ꯭ꯔꯦ꯫ ꯊꯧꯔꯝ ꯑꯁꯤꯒꯤ ꯊꯤꯝꯗꯤ "Drug Free Society, My Culture, My Identity" ꯍꯥꯏꯕꯁꯤꯅꯤ꯫ ꯃꯍꯩ ꯃꯔꯣꯡꯅ ꯄꯥꯟꯕ ꯍꯧꯔꯛꯄ ꯃꯇꯝꯗ ꯃꯍꯩ ꯃꯔꯣꯡꯁꯤꯡ ꯑꯗꯨꯕꯨ ꯆꯪ ꯆꯪ ꯂꯥꯎꯅ ꯄꯥꯟꯅꯕꯒꯤ ꯏꯁꯣꯔꯗ ꯅꯤꯖꯕꯒꯤ ꯐꯦꯁꯇꯤꯚꯦꯜꯅꯤ꯫ ꯊꯧꯔꯝꯒꯤ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤꯕ ꯆꯤꯐ ꯃꯤꯅꯤꯁꯇꯔ N ꯕꯤꯔꯦꯟꯅ ꯐꯣꯡꯗꯣꯛꯈꯤꯕꯗ, BJP ꯂꯩꯉꯥꯛ ꯑꯁꯤ ꯃꯤꯌꯥꯝꯒꯤ ꯂꯩꯉꯥꯛꯅꯤ꯫ BJPꯒꯤ MLA ꯌꯥꯎꯅ ꯄꯨꯟꯅ MLA 55ꯅ ꯁꯧꯒꯠꯂꯤꯕ ꯂꯩꯉꯥꯛꯅꯤ꯫ ꯂꯩꯉꯥꯛ ꯑꯁꯤꯕꯨ ꯀꯝꯃꯨꯅꯦꯜ ꯑꯣꯏ ꯍꯥꯏꯅ ꯂꯥꯟꯅ ꯁꯟꯗꯣꯛꯄꯤꯒꯅꯨ꯫ ꯋꯥꯟ ꯀꯝꯃꯨꯅꯤꯇꯤ, ꯋꯥꯟ ꯐ꯭ꯌꯨꯆꯔ ꯍꯥꯏꯕ ꯄ꯭ꯔꯥꯏꯝ ꯃꯤꯅꯤꯁꯇꯔꯒꯤ ꯃꯤꯠꯌꯦꯡ ꯃꯈꯥꯗ ꯊꯕꯛ ꯀꯌꯥ ꯄꯥꯏꯈꯠꯂꯛꯄꯅꯤ꯫ ꯋꯥꯈꯜꯂꯣꯟ ꯑꯁꯤꯒꯤ ꯃꯈꯥꯗ ꯃꯅꯤꯄꯨꯔꯒꯤ BJP ꯂꯩꯉꯥꯛꯅꯁꯨ ꯊꯕꯛ ꯇꯧꯔꯛꯄꯅꯤ꯫ ꯃꯅꯤꯄꯨꯔꯗ ꯂꯩꯔꯤꯕ ꯀꯝꯃꯨꯅꯤꯇꯤ ꯈꯨꯗꯤꯡꯃꯛꯀꯤ ꯇ꯭ꯔꯦꯗꯤꯁꯅꯦꯜ ꯌꯨꯝ ꯑꯃꯃꯝ ꯁꯉꯥꯏ ꯏꯊꯅꯤꯛ ꯄꯥꯔꯛ ꯁꯥꯗꯨꯅ ꯊꯝꯂꯤꯕꯁꯤ BJP ꯂꯥꯛꯂꯕ ꯃꯇꯝꯗ ꯈꯛꯇꯅꯤ꯫ ꯏꯊꯅꯤꯛ 35ꯒꯤ ꯃ꯭ꯌꯨꯖꯤꯌꯝ BJPꯅ ꯁꯥꯈꯤ꯫ ꯃꯁꯤꯗ BJP ꯑꯁꯤ ꯀꯔꯝꯅ ꯀꯝꯃꯨꯅꯦꯜ ꯑꯣꯏ ꯍꯥꯏꯒꯗꯧꯔꯤꯕꯅꯣ? BJPꯗꯤ ꯀꯝꯃꯨꯅꯤꯇꯤ ꯈꯨꯗꯤꯡꯃꯛꯄꯨ ꯑꯃꯠꯇ ꯑꯣꯏꯅ ꯆꯥꯎꯈꯠꯅꯕꯒꯤ ꯋꯥꯈꯜꯂꯣꯟꯗ ꯊꯕꯛ ꯇꯧꯕꯅꯤ꯫ ꯃꯅꯤꯄꯨꯔꯗꯒꯤ ꯗ꯭ꯔꯒ ꯃꯔꯨ ꯐꯥꯎꯅ ꯃꯥꯡꯍꯟꯒꯗꯕꯅꯤ꯫ ꯔꯤꯍꯦꯕ ꯊꯝꯕ ꯃꯊꯪ ꯃꯊꯪ ꯍꯧꯔꯛꯂꯦ꯫ ꯄꯣꯄꯤ ꯊꯥꯕ ꯇꯣꯛꯁꯤ, ꯎ ꯊꯥꯁꯤ ꯍꯥꯏꯅ ꯂꯥꯎꯔꯤꯕꯁꯤ ꯃꯤꯑꯣꯏ ꯑꯃ ꯑꯅꯤꯒꯤ ꯅꯠꯇꯦ꯫ ꯃꯅꯤꯄꯨꯔ ꯃꯤꯌꯥꯝ ꯑꯩꯈꯣꯏ ꯈꯨꯗꯤꯡꯃꯛꯀꯤꯅꯤ ꯍꯥꯏꯈꯤ꯫ ꯃꯍꯥꯛꯅ ꯃꯈꯥ ꯇꯥꯔꯗꯨꯅ ꯌꯨꯝ ꯑꯃ, ꯁꯦꯟꯊꯣꯛ ꯂꯝꯕꯤ ꯑꯃ ꯍꯥꯏꯕ ꯁ꯭ꯀꯤꯝ ꯍꯧꯗꯣꯛꯂꯦ꯫ ꯏꯃꯨꯡ ꯑꯃꯗ ꯊꯕꯛ ꯇꯧꯕ ꯃꯤꯑꯣꯏ ꯑꯃꯃꯝꯗꯤ ꯂꯩꯒꯗꯕꯅꯤ ꯍꯥꯏꯕ ꯋꯥꯈꯜꯂꯣꯟꯗ ꯂꯨꯄꯥ ꯂꯥꯈ 10 ꯂꯩꯉꯥꯛꯅ ꯄꯤꯔꯒꯅꯤ꯫ ꯃꯅꯤꯄꯨꯔꯒꯤ ꯑꯣꯏꯅ ꯄꯨꯟꯅ ꯂꯨꯄꯥ ꯀ꯭ꯔꯣꯔ 100 ꯈꯥꯛꯂꯒ ꯊꯝꯂꯦ꯫ ꯑꯩꯈꯣꯏ ꯍꯤꯡꯃꯤꯟꯅꯁꯤ ꯍꯥꯏꯕꯅꯤ꯫ ꯍꯧꯖꯤꯛ ꯃ꯭ꯌꯥꯟꯃꯥꯔꯗꯒꯤ ꯂꯥꯛꯄꯁꯤꯡꯒꯤ ꯁꯦꯜꯇꯔ ꯍꯣꯝ ꯁꯥꯗꯨꯅ ꯊꯝꯅꯕ ꯊꯧꯔꯥꯡ ꯇꯧꯔꯦ꯫ ꯃ꯭ꯌꯥꯟꯃꯥꯔꯗꯒꯤ ꯂꯥꯟꯖꯦꯜꯂꯛꯄꯁꯤꯡꯅ ꯂꯣꯟꯅ ꯆꯪꯂꯛꯇꯨꯅ ꯃꯅꯤꯄꯨꯔꯒꯤ ꯖꯥꯇꯤ ꯑꯣꯏꯍꯜꯂꯣꯏꯁꯤ꯫ ꯃꯈꯣꯏꯁꯨ ꯃ꯭ꯌꯥꯟꯃꯥꯔꯒꯤ ꯐꯤꯕꯝ ꯐꯔꯕ ꯀꯥꯟꯗ ꯑꯗꯨꯃꯛ ꯊꯤꯟꯗꯣꯛꯈꯤꯁꯤ ꯍꯥꯏꯈꯤ꯫ ꯍꯨꯟ ꯀꯨꯝꯍꯩ ꯑꯁꯤ ꯁ꯭ꯇꯦꯠ ꯔꯦꯁꯇ꯭ꯔꯤꯛꯇꯦꯗ ꯍꯣꯂꯤꯗꯦ ꯑꯣꯏꯅ ꯂꯩꯔꯒꯅꯤ꯫ ꯑꯗꯨꯕꯨ ꯅꯨꯃꯤꯠ 7ꯅꯤ ꯊꯧꯔꯝ ꯑꯁꯤ ꯄꯥꯡꯊꯣꯛꯅꯕ ꯊꯥꯗꯧ ꯃꯤꯌꯥꯝꯅ ꯍꯥꯏꯕꯗꯨꯗꯤ ꯈꯟꯅꯔꯛꯈꯤꯒꯦ ꯍꯥꯏꯅꯁꯨ ꯆꯤꯐ ꯃꯤꯅꯤꯁꯇꯔꯅ ꯐꯣꯡꯗꯣꯛꯈꯤ꯫ ꯊꯥ 3-4 ꯑꯁꯤꯗ ꯁꯨꯡꯁꯣꯏ ꯁꯣꯏꯗꯅ ꯀꯥꯡꯄꯣꯛꯄꯤꯒꯤ ꯖꯒꯥꯗ ꯗ꯭ꯔꯒ ꯃꯨꯊꯠꯅꯕ ꯍꯤꯔꯝꯗ ꯑꯍꯣꯡꯕ ꯑꯃ ꯎꯕ ꯐꯪꯂꯒꯅꯤ꯫ ꯂꯩꯉꯥꯛꯅ ꯃꯐꯝ ꯑꯃꯒꯤ ꯊꯕꯛ ꯑꯃ ꯄꯥꯏꯈꯠꯄ ꯃꯇꯝꯗ ꯃꯐꯝꯗꯨꯒꯤ ꯚꯤꯂꯦꯖ ꯆꯤꯐ, CSOꯒ ꯈꯟꯅꯗꯅ ꯊꯕꯛ ꯑꯃꯠꯇ ꯄꯥꯏꯈꯠꯂꯣꯏ꯫ ꯃꯤꯑꯣꯏ ꯈꯔꯅ ꯄꯪꯍꯥꯏ ꯍꯥꯏꯔꯒ ꯂꯥꯟꯅ ꯊꯥꯖꯕꯤꯒꯅꯨ꯫ ꯑꯩꯈꯣꯏ ꯑꯃꯠꯇ ꯑꯣꯏꯅ ꯄꯨꯟꯅ ꯂꯩꯃꯤꯟꯅꯁꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯊꯧꯔꯝꯒꯤ ꯃꯅꯨꯡ ꯆꯟꯅ ꯀꯜꯆꯔꯦꯜ ꯗꯥꯟꯁ ꯀꯌꯥ ꯁꯣꯠꯈꯤ꯫ ꯊꯧꯔꯝ ꯑꯗꯨꯗ ꯃꯤꯅꯤꯁꯇꯔꯁꯤꯡ, MLAꯁꯤꯡ, ꯆꯔꯆ ꯄꯥꯁꯇꯔꯁꯤꯡ, CSOꯒꯤ ꯃꯦꯝꯕꯔꯁꯤꯡ ꯑꯃꯗꯤ ꯑꯀꯣꯏꯕꯒꯤ ꯃꯤꯌꯥꯝꯅ ꯁꯔꯨꯛ ꯌꯥꯈꯤ ꯍꯥꯏꯅꯁꯨ ꯄꯥꯎ ꯑꯁꯤꯗ ꯃꯈꯥ ꯇꯥꯅꯁꯨ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ, ꯀꯥ ꯍꯦꯟꯅ ꯁꯥꯒꯠꯂꯛꯄꯅ ꯁꯤꯟꯃꯤꯁꯤꯡꯗ ꯄꯤꯕ ꯆꯩꯊꯦꯡ ꯌꯦꯡꯁꯤꯟꯅꯅꯕ ꯃꯤꯅꯤꯁꯇ꯭ꯔꯤꯅ ꯃꯔꯤ ꯂꯩꯅꯕꯁꯤꯡꯗ ꯈꯪꯍꯟꯈ꯭ꯔꯦ꯫ ꯂꯦꯕꯔ ꯑꯃꯁꯨꯡ ꯏꯝꯄ꯭ꯂꯣꯏꯃꯦꯟꯠ ꯃꯤꯅꯤꯁꯇꯔꯅ ꯁ꯭ꯇꯦꯠ ꯑꯃꯁꯨꯡ ꯌꯨꯅꯤꯌꯟ ꯇꯦꯔꯤꯇꯣꯔꯤ ꯄꯨꯝꯅꯃꯛꯇ ꯇꯣꯉꯥꯟ ꯇꯣꯉꯥꯟꯕ ꯁꯦꯛꯇꯔꯁꯤꯡꯗ ꯊꯕꯛ ꯇꯧꯔꯤꯕ ꯁꯤꯟꯃꯤꯁꯤꯡꯗ ꯍꯧꯖꯤꯛ ꯑꯣꯏꯔꯤꯕ ꯍꯤꯠ ꯋꯦꯚꯀꯤ ꯐꯤꯕꯝ ꯑꯁꯤꯅ ꯆꯩꯊꯦꯡ ꯄꯤꯔꯤꯕ ꯑꯁꯤꯒꯤ ꯁꯦꯝ ꯁꯥꯅꯕ ꯑꯃꯁꯨꯡ ꯅꯤꯡꯊꯤꯅ ꯂꯥꯛꯁꯤꯟꯅꯅꯕ ꯈꯪꯍꯟꯈ꯭ꯔꯦ꯫ ꯁ꯭ꯇꯦꯠ UT ꯄꯨꯝꯅꯃꯛꯀꯤ ꯆꯤꯐ ꯁꯦꯀ꯭ꯔꯦꯇꯔꯤꯁꯤꯡ, ꯑꯦꯗꯃꯤꯅꯤꯁꯇ꯭ꯔꯦꯇꯔꯁꯤꯡꯗ ꯊꯥꯈꯤꯕ ꯆꯦꯔꯣꯜ ꯑꯃꯗ ꯀꯦꯟꯗ꯭ꯔꯒꯤ ꯂꯦꯕꯔ ꯁꯦꯀ꯭ꯔꯦꯇꯔꯤ ꯀꯨꯃꯥꯔꯤ ꯑꯥꯔꯇꯤ ꯑꯍꯨꯖꯥꯅ ꯀꯥ ꯍꯦꯟꯅ ꯁꯥꯕꯅ ꯄꯤꯕ ꯆꯩꯊꯦꯡꯁꯤꯡ ꯍꯟꯊꯍꯟꯅꯅꯕ ꯃꯊꯧ ꯇꯥꯕ ꯈꯣꯡꯊꯥꯡꯁꯤꯡ ꯂꯧꯈꯠꯅꯕ ꯑꯣꯀꯨꯄꯥꯌꯔꯁꯤꯡ, ꯏꯝꯄ꯭ꯂꯣꯌꯔꯁꯤꯡ, ꯀꯟꯁꯇ꯭ꯔꯛꯁꯟ ꯀꯝꯄꯅꯤꯁꯤꯡ, ꯏꯟꯗꯁꯇ꯭ꯔꯤꯗ ꯌꯥꯊꯪ ꯄꯤꯕ ꯃꯊꯧ ꯇꯥꯏ ꯍꯥꯏꯕ ꯋꯥꯐꯝ ꯈꯛ ꯊꯝꯈ꯭ꯔꯦ꯫ ꯆꯠꯂꯤꯕ ꯆꯍꯤ ꯑꯁꯤꯒꯤ ꯀꯥꯂꯦꯟ ꯊꯥꯒꯤ ꯑꯣꯏꯅ ꯏꯟꯗꯤꯌꯟ ꯃꯦꯇꯣꯔꯣꯂꯣꯖꯤꯀꯦꯜ ꯗꯤꯄꯥꯔꯠꯃꯦꯟꯠ, IMDꯅ ꯊꯣꯛꯈꯤꯕ ꯁꯤꯖꯅꯦꯜ ꯑꯥꯎꯠꯂꯨꯛꯅ ꯑꯋꯥꯡ ꯅꯣꯡꯄꯣꯛ ꯚꯥꯔꯠ, ꯅꯣꯡꯄꯣꯛ ꯑꯃꯁꯨꯡ ꯁꯦꯟꯇ꯭ꯔꯦꯜ ꯚꯥꯔꯠꯀꯤ ꯑꯌꯥꯝꯕ ꯁꯔꯨꯛꯁꯤꯡ ꯑꯃꯁꯨꯡ ꯅꯣꯡꯄꯣꯛ ꯚꯥꯔꯠꯀꯤ ꯁꯔꯨꯛ ꯈꯔꯗ ꯅꯣꯔꯃꯦꯜ ꯃꯦꯛꯁꯤꯃꯝ ꯇꯦꯝꯄꯔꯦꯆꯔꯁꯤꯡꯒꯤ ꯃꯊꯛꯇ ꯂꯩꯒꯅꯤ ꯍꯥꯏꯅ ꯐꯣꯡꯗꯣꯛꯈꯤꯕꯗꯨ ꯄꯜꯂꯗꯨꯅ, ꯆꯦꯔꯣꯜ ꯑꯁꯤꯅ ꯀꯔꯃꯆꯥꯔꯤꯁꯤꯡ, ꯁꯤꯟꯃꯤꯁꯤꯡꯒꯤ ꯊꯕꯛ ꯁꯨꯕꯒꯤ ꯃꯇꯝ ꯅꯧꯅ ꯂꯦꯞꯄ, ꯊꯕꯛ ꯃꯐꯝꯁꯤꯡꯗ ꯊꯛꯅꯕ ꯏꯁꯤꯡꯒꯤ ꯐꯦꯁꯤꯂꯤꯇꯤꯁꯤꯡ ꯃꯔꯥꯡ ꯀꯥꯏꯅ ꯊꯝꯕ, ꯏꯃꯥꯔꯖꯦꯟꯁꯤ ꯑꯥꯏꯁ ꯄꯦꯛꯁꯤꯡ ꯑꯃꯁꯨꯡ ꯑꯁꯥꯕ ꯉꯥꯛꯊꯣꯛꯅꯕ ꯄꯣꯠꯂꯝꯁꯤꯡ ꯄ꯭ꯔꯣꯚꯤꯖꯟꯁ ꯀꯟꯁꯇ꯭ꯔꯛꯁꯟ ꯋꯥꯔꯀꯔꯁꯤꯡꯗ ꯐꯪꯍꯟꯕ, ꯁꯤꯟꯃꯤꯁꯤꯡ ꯆꯥꯡ ꯅꯥꯏꯅ ꯍꯦꯜꯊ ꯆꯦꯛꯑꯞ ꯇꯧꯅꯕ ꯍꯛꯁꯦꯜ ꯕꯤꯚꯥꯒꯀ ꯆꯨꯡꯁꯤꯟꯅꯕ, ꯀꯔꯃꯆꯥꯔꯤꯁꯤꯡ ꯑꯃꯁꯨꯡ ꯁꯤꯟꯃꯤꯁꯤꯡꯒꯤꯗꯃꯛ ꯍꯛꯁꯦꯜ ꯑꯃꯁꯨꯡ ꯌꯥꯏꯐ ꯌꯨꯝꯕꯥꯜ ꯃꯤꯅꯤꯁꯇꯔꯅ ꯊꯣꯛꯈꯤꯕ ꯍꯦꯜꯊ ꯑꯦꯗꯚꯥꯏꯖꯔꯤ ꯉꯥꯛꯅ ꯆꯠꯄ ꯌꯥꯎꯅ ꯄꯥꯏꯈꯠꯄ ꯃꯊꯧ ꯇꯥꯕ ꯁ꯭ꯇ꯭ꯔꯦꯇꯦꯖꯤ ꯀꯌꯥꯃꯔꯨꯝꯁꯨ ꯌꯥꯎꯈꯤ꯫ ꯆꯦꯔꯣꯜ ꯑꯗꯨꯅ ꯃꯥꯏꯟꯁꯤꯡꯒꯤ ꯃꯦꯅꯦꯖꯃꯦꯟꯠꯁꯤꯡꯗ ꯊꯕꯛ ꯃꯐꯝꯒꯤ ꯃꯅꯥꯛꯇ ꯄꯣꯊꯥꯅꯕ ꯃꯐꯝꯁꯤꯡ ꯊꯝꯅꯕ, ꯑꯏꯪꯕ ꯏꯁꯤꯡ ꯃꯔꯥꯡ ꯀꯥꯏꯅ ꯑꯃꯁꯨꯡ ꯏꯂꯦꯛꯇ꯭ꯔꯣꯂꯥꯏꯠ ꯁꯄ꯭ꯂꯤꯃꯦꯟꯠꯁꯤꯡ ꯐꯪꯍꯟꯅꯕ ꯈꯨꯗꯛꯇ ꯈꯣꯡꯊꯥꯡꯁꯤꯡ ꯂꯧꯈꯠꯅꯕ ꯄꯥꯎꯇꯥꯛ ꯄꯤꯕ ꯃꯊꯧ ꯇꯥꯏ ꯍꯥꯏꯅ ꯐꯣꯡꯗꯣꯛꯈꯤ꯫ ꯑꯃꯁꯨꯡ ꯁꯤꯟꯃꯤꯅ ꯃꯁꯥ ꯉꯝꯗꯕ ꯇꯥꯔꯕꯗꯤ ꯊꯕꯛ ꯇꯞꯅ ꯇꯧꯕ ꯌꯥꯍꯟꯕ, ꯄꯣꯊꯥꯕꯒꯤ ꯃꯇꯝ ꯄꯤꯕ ꯑꯃꯁꯨꯡ ꯃꯇꯝ ꯁꯦꯝꯗꯣꯛ ꯁꯦꯝꯖꯤꯟ ꯌꯥꯍꯟꯗꯨꯅ ꯈ꯭ꯋꯥꯏꯗꯒꯤ ꯏꯪꯕ ꯃꯇꯝꯗ ꯈ꯭ꯋꯥꯏꯗꯒꯤ ꯋꯥꯕ ꯊꯕꯛ ꯇꯧꯕ ꯌꯥꯅꯕ, ꯀꯥ ꯍꯦꯟꯅ ꯁꯥꯕ ꯃꯇꯝꯗ ꯊꯕꯛ ꯇꯧꯅꯕ ꯇꯨ ꯄꯔꯁꯟꯁ ꯀ꯭ꯔꯨ ꯊꯝꯅꯕ, ꯑꯟꯗꯔꯒ꯭ꯔꯥꯎꯟ ꯃꯥꯏꯟꯁꯤꯡꯗ ꯅꯤꯡꯊꯤꯅ ꯚꯦꯟꯇꯤꯂꯦꯁꯟ ꯊꯝꯅꯕ ꯑꯃꯁꯨꯡ ꯁꯤꯟꯃꯤꯁꯤꯡꯗ ꯀꯥ ꯍꯦꯟꯅ ꯁꯥꯕ ꯑꯃꯁꯨꯡ ꯍ꯭ꯌꯨꯃꯤꯗꯤꯇꯤꯒꯤ ꯈꯨꯗꯣꯡꯊꯤꯕꯒꯤ ꯃꯇꯥꯡꯗ ꯈꯪꯍꯟꯅꯕ ꯑꯃꯁꯨꯡ ꯔꯦꯃꯦꯗꯤꯌꯦꯜ ꯃꯤꯖꯔꯁꯤꯡꯒꯤ ꯌꯥꯎꯅ ꯑꯇꯣꯞꯄ ꯄꯥꯝꯕꯩ ꯀꯌꯥ ꯁꯖꯦꯁ ꯇꯧꯈꯤ꯫ ꯐꯦꯛꯇꯔꯤ ꯑꯃꯁꯨꯡ ꯃꯥꯏꯟꯁꯤꯡꯒꯤ ꯃꯊꯛꯇ ꯂꯦꯕꯔ ꯁꯦꯀ꯭ꯔꯦꯇꯔꯤꯅ ꯀꯟꯁꯇ꯭ꯔꯛꯁꯟ ꯋꯥꯔꯀꯔꯁꯤꯡ ꯑꯃꯁꯨꯡ ꯆꯦꯛꯀꯣꯟꯅ ꯊꯕꯛ ꯇꯧꯔꯤꯕ ꯁꯤꯟꯃꯤꯁꯤꯡꯗ ꯑꯈꯟꯅꯕ ꯃꯤꯠꯌꯦꯡ ꯆꯪꯅꯕ ꯑꯃꯁꯨꯡ ꯂꯦꯕꯔ ꯇꯣꯛꯁꯤꯡꯗ ꯏ-ꯄꯥꯎ ꯅꯤꯡꯊꯤꯅ ꯄꯤꯅꯕ ꯈꯪꯍꯟꯈꯤ ꯍꯥꯏꯔꯦꯅꯁꯨ ꯄꯥꯎꯁꯤꯅ ꯃꯈꯥ ꯇꯥꯅꯁꯨ ꯄꯜꯂꯛꯂꯤ꯫ ꯑꯇꯣꯞꯄ ꯄꯥꯎ ꯑꯃꯗꯅ ꯑꯃꯨꯛ, ꯃꯤꯃꯥꯟꯅꯗ꯭ꯔꯕ ꯑꯉꯥꯡꯁꯤꯡꯅ ꯇꯝꯒꯗꯕ ꯁ꯭ꯀꯨꯜ PWD friendly ꯑꯣꯏꯕ ꯆꯪꯏ꯫ ꯖꯁꯋꯟꯇ꯫ ꯃꯤꯃꯥꯟꯅꯗ꯭ꯔꯕ ꯑꯉꯥꯡꯁꯤꯡꯕꯨ ꯁ꯭ꯀꯨꯜ ꯇꯝꯍꯟꯕꯤꯒꯦ ꯍꯥꯏꯔꯕꯗꯤ ꯇꯉꯥꯏ ꯐꯗꯅ ꯁ꯭ꯀꯨꯜ ꯑꯗꯨꯒꯤ ꯀꯦꯝꯄꯁ ꯑꯗꯨ ꯄꯔꯁꯟ ꯋꯤꯠ ꯗꯤꯁꯑꯦꯕꯤꯂꯤꯇꯤ ꯐ꯭ꯔꯦꯟꯂꯤ ꯑꯣꯏꯕ ꯑꯃꯗꯤ ꯃꯤꯃꯥꯟꯅꯗ꯭ꯔꯕꯁꯤꯡꯒꯤ ꯃꯊꯧ ꯇꯥꯕ ꯄꯣꯠꯂꯝꯁꯤꯡꯒ ꯂꯣꯏꯅꯅ ꯑꯦꯁꯤꯁꯇꯤꯚ ꯗꯤꯚꯥꯏꯁꯁꯤꯡ ꯊꯝꯕ ꯇꯉꯥꯏ ꯐꯗꯦ ꯍꯥꯏꯅ ꯍꯦꯟꯗꯤꯀꯦꯞꯁ ꯗꯤꯕꯂꯞꯃꯦꯟ ꯐꯥꯎꯟꯗꯦꯁꯟꯒꯤ ꯆꯤꯌꯔꯃꯦꯟ ꯁꯄꯝ ꯁꯁꯋꯟꯇꯅ ꯐꯣꯡꯗꯣꯛꯈ꯭ꯔꯦ꯫ ꯋꯥꯐꯝ ꯑꯁꯤ ꯉꯁꯤ All childrens are welcome to school, including childrens with a disability ꯍꯥꯏꯕꯁꯤꯗ ꯈꯨꯔꯥꯏꯗ ꯂꯩꯕ ꯄꯣꯄꯨꯂꯔ ꯍꯥꯏ ꯁ꯭ꯀꯨꯜꯗ ꯍꯧꯗꯣꯛꯈꯤꯕ We Ring the Bell campaign 2023ꯒꯤ ꯅꯨꯡꯒꯤ ꯑꯣꯏꯕ ꯋꯥꯔꯣꯜ ꯊꯝꯂꯗꯨꯅ ꯐꯣꯡꯗꯣꯛꯈꯤꯕꯅꯤ꯫ ꯀꯦꯝꯄꯦꯟ ꯑꯁꯤꯒꯤ HD ꯐꯥꯎꯟꯗꯦꯁꯟꯁ, ꯖꯟ ꯕꯤꯀꯥꯁ ꯁꯃꯤꯇꯤ, ꯕꯔꯅꯥꯁꯤ ꯑꯃꯗꯤ ꯂꯤꯂꯤꯌꯟꯁ ꯐꯣꯟ ꯂꯦꯟꯁ ꯑꯍꯨꯝꯅ ꯄꯨꯟꯅ ꯈꯨꯠꯁꯝꯅꯗꯨꯅ ꯄꯥꯡꯊꯣꯛꯈꯤꯕꯅꯤ꯫ ꯊꯧꯔꯝ ꯑꯗꯨꯗ ꯁꯣꯁꯤꯌꯦꯜ ꯋꯦꯜꯐꯤꯌꯔꯒꯤ ꯗꯤꯄꯨꯇꯤ ꯗꯥꯏꯔꯦꯛꯇꯔ ꯗꯤꯁꯑꯦꯕꯤꯂꯤꯇꯤ AS Robinson, ꯂꯩꯁ꯭ꯔꯝ ꯂꯩꯀꯥꯏ GPꯒꯤ ꯄ꯭ꯔꯙꯥꯟ ꯉꯥꯉꯣꯝꯖꯣꯟ ꯃꯤꯇꯩ ꯑꯃꯁꯨꯡ ꯄꯣꯄꯨꯂꯔ ꯍꯥꯏ ꯁ꯭ꯀꯨꯜꯒꯤ ꯄ꯭ꯔꯤꯟꯁꯤꯄꯥꯜ A ꯄ꯭ꯔꯤꯇꯝꯖꯤꯠ ꯁꯔꯃꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯁꯥꯄꯝ ꯖꯁꯋꯥꯟꯇꯅ ꯐꯣꯡꯗꯣꯛꯈꯤꯕꯗ, ꯃꯃꯥꯡꯉꯩꯗꯗꯤ ꯅꯥꯝꯃ ꯁꯣꯏꯔꯕꯁꯤꯡ ꯑꯁꯤ ꯇꯣꯉꯥꯟꯕ ꯃꯤꯠꯌꯦꯡ ꯑꯣꯏꯅ ꯌꯦꯡꯗꯨꯅ ꯃꯦꯗꯤꯀꯦꯜꯒꯤ ꯏꯁꯨꯅꯤ ꯍꯥꯏꯅ ꯂꯧꯅꯔꯝꯕꯗꯨ ꯉꯁꯤꯗꯤ ꯍ꯭ꯌꯨꯃꯦꯟ ꯔꯥꯏꯠ ꯏꯁꯨꯅꯤ ꯍꯥꯏꯅ ꯂꯧꯅꯕ ꯍꯧꯔꯦ꯫ ꯁ꯭ꯀꯨꯜ ꯑꯃꯗ ꯑꯉꯥꯡ 10 ꯃꯤꯡ ꯆꯟꯕ ꯂꯥꯛꯄꯗ ꯑꯃꯗꯤ ꯅꯥꯝꯃ ꯁꯣꯏꯕꯗꯨꯅ ꯃꯔꯝ ꯑꯣꯏꯔꯒ ꯔꯤꯖꯦꯛ ꯇꯧꯔꯤ꯫ ꯃꯁꯤꯅ SDG 2030ꯗ ꯂꯥꯏꯔꯕ ꯃꯨꯊꯠꯄꯒꯤ ꯄꯥꯟꯗꯝ ꯑꯗꯨ ꯐꯪꯕ ꯉꯝꯂꯣꯏ꯫ ꯃꯥꯂꯦꯝꯗ ꯂꯩꯔꯤꯕ ꯃꯤꯑꯣꯏꯁꯤꯡ ꯑꯁꯤꯒꯤ ꯆꯥꯗ 15 ꯑꯃꯗꯤ ꯅꯥꯝꯃ ꯁꯣꯏꯔꯕꯁꯤꯡꯅꯤ꯫ ꯃꯈꯣꯏ ꯑꯁꯤ ꯈ꯭ꯋꯥꯏꯗꯒꯤ ꯂꯥꯏꯔꯕꯁꯨ ꯑꯣꯏ, ꯃꯔꯝꯗꯤ ꯃꯈꯣꯏ ꯍꯤꯔꯝ ꯈꯨꯗꯤꯡꯃꯛꯇ ꯅꯝꯁꯤꯟꯗꯨꯅ ꯑꯃꯗꯤ ꯅꯥꯊꯩꯕꯤꯗꯨꯅ ꯊꯝꯂꯤ꯫ ꯃꯁꯤ ꯈꯨꯗꯤꯡꯃꯛ ꯑꯁꯤ ꯏꯗꯨꯀꯦꯁꯟꯒꯤ ꯃꯉꯥꯜ ꯐꯪꯗꯕꯗꯒꯤ ꯊꯣꯛꯂꯛꯄꯅꯤ ꯍꯥꯏꯅ ꯂꯧꯏ꯫ ꯃꯔꯝ ꯑꯁꯤꯅ ꯉꯁꯤꯒꯤ ꯀꯦꯝꯄꯦꯟ ꯑꯁꯤ ꯅꯥꯝꯃ ꯁꯣꯏꯔꯕ ꯈꯨꯗꯤꯡꯃꯛ ꯂꯥꯏꯔꯤꯛꯀꯤ ꯃꯉꯥꯜ ꯐꯪꯍꯟꯅꯕꯒꯤ ꯄꯥꯟꯗꯝꯗ SDG 2023ꯒꯤ ꯃꯈꯥꯗ ꯍꯧꯗꯣꯛꯄꯅꯤ ꯍꯥꯏꯈꯤ꯫ ꯊꯧꯔꯝ ꯍꯧꯗꯣꯛꯄ ꯑꯗꯨꯒ ꯃꯔꯤ ꯂꯩꯅꯅ ꯗꯥꯏꯁ ꯃꯦꯝꯕꯔꯁꯤꯡꯅ ꯕꯦꯂꯨꯟ ꯔꯤꯂꯤꯁ ꯇꯧꯈꯤ, ꯂꯣꯏꯅꯅ ꯁꯤꯒꯅꯦꯆꯔ ꯀꯦꯝꯄꯦꯟ ꯑꯃꯁꯨ ꯆꯠꯊꯈꯤ ꯍꯥꯏꯅꯁꯨ ꯄꯥꯎ ꯑꯁꯤꯗ ꯃꯈꯥ ꯇꯥꯅ ꯄꯜꯂꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯅꯨꯄꯤ ꯑꯃ ꯌꯥꯎꯅ ꯃꯤꯑꯣꯏ ꯃꯔꯤ ꯌꯥꯝꯂꯕ ꯗ꯭ꯔꯒꯀ ꯀꯣꯟꯅꯅ ꯀꯥꯡꯄꯣꯛꯄꯤ ꯄꯨꯂꯤꯁꯅ ꯐꯥꯔꯦ꯫ ꯀꯥꯡꯄꯣꯛꯄꯤ ꯗꯤꯁꯇ꯭ꯔꯤꯛ ꯄꯨꯂꯤꯁꯅ ꯂꯩꯉꯥꯛꯀꯤ ꯋꯥꯔ ꯑꯣꯟ ꯗ꯭ꯔꯒꯀꯤ ꯃꯅꯨꯡ ꯆꯟꯅ ꯆꯪꯁꯤꯜꯂꯛꯄ ꯈꯣꯡꯖꯪꯗ ꯌꯥꯝꯅ ꯆꯥꯎꯅ ꯃꯥꯏ ꯄꯥꯛꯄ ꯑꯣꯏꯅ ꯄꯦꯁꯦꯟꯖꯔ ꯒꯥꯔꯤ ꯑꯃꯗ ꯍꯥꯞꯇꯨꯅ ꯄꯨꯔꯛꯄ ꯕ꯭ꯔꯥꯎꯟ ꯁꯨꯒꯔ ꯀꯦꯖꯤ 1 ꯍꯦꯟꯕ ꯑꯃꯗꯤ ꯗ꯭ꯔꯒ ꯄꯨꯕꯒꯤ ꯊꯕꯛ ꯑꯗꯨꯗ ꯍꯛꯊꯦꯡꯅꯅ ꯌꯥꯎꯕ ꯑꯃꯁꯨꯡ ꯆꯦꯟꯅꯕ ꯅꯨꯄꯤ ꯑꯃ ꯌꯥꯎꯅ ꯃꯤꯑꯣꯏ ꯃꯔꯤ ꯐꯥꯒꯠꯄ ꯉꯝꯈ꯭ꯔꯦ꯫ ꯐꯥꯔꯕ ꯃꯤꯑꯣꯏꯁꯤꯡ ꯑꯗꯨꯗꯤ ꯏꯝꯐꯥꯜ ꯏꯁ ꯗꯤꯁꯇ꯭ꯔꯤꯛꯀꯤ ꯍꯨꯏꯀꯞ ꯃꯌꯥꯏ ꯂꯩꯀꯥꯏꯗꯒꯤ ꯑꯍꯩꯕꯝ ꯊꯣꯏꯕꯤ, ꯆꯍꯤ 38, ꯊꯧꯕꯥꯜ ꯗꯤꯁꯇ꯭ꯔꯤꯛꯀꯤ ꯃꯣꯏꯖꯤꯡ ꯋꯥꯡꯃ ꯇꯥꯕ ꯃꯌꯥꯏ ꯂꯩꯀꯥꯏꯗꯒꯤ ꯃꯣꯍꯝꯃꯗ ꯑꯕꯗꯨꯜ ꯃꯠꯂꯤꯕ, ꯆꯍꯤ 40, ꯏꯝꯐꯥꯜ ꯋꯦꯁꯀꯤ ꯊꯪꯒꯥꯜ ꯕꯖꯥꯔꯗꯒꯤ ꯅꯔꯦꯟꯗ꯭ꯔ ꯃꯍꯥꯋꯥꯔ, ꯆꯍꯤ 39 ꯑꯃꯗꯤ ꯊꯧꯕꯥꯜ ꯗꯤꯁꯇ꯭ꯔꯤꯛꯀꯤ ꯂꯤꯂꯣꯡ ꯇꯨꯔꯦꯜ ꯑꯍꯥꯟꯕꯤ ꯈꯣꯡꯅꯥꯡ ꯃꯈꯣꯡꯗꯒꯤ ꯃꯣꯍꯝꯃꯗ ꯑꯕꯗꯨꯜ ꯅꯁꯤꯔ, ꯆꯍꯤ 33ꯅꯤ꯫ ꯍꯤꯔꯝ ꯑꯁꯤꯒ ꯃꯔꯤ ꯂꯩꯅꯅ ꯉꯁꯤ ꯀꯥꯡꯄꯣꯛꯄꯤ ꯗꯤꯁꯇ꯭ꯔꯤꯛ ꯄꯨꯂꯤꯁꯀꯤ SPꯒꯤ ꯑꯣꯐꯤꯁꯇ ꯄꯥꯡꯊꯣꯛꯄ ꯄꯥꯎꯃꯤꯁꯤꯡꯒ ꯎꯅꯕ ꯑꯃꯗ SP Th ꯕꯤꯀ꯭ꯔꯝꯖꯤꯠꯅ ꯐꯣꯡꯗꯣꯛꯈꯤꯕꯗ, ꯀꯥꯡꯄꯣꯛꯄꯤ ꯄꯨꯂꯤꯁꯅ ꯏꯝꯐꯥꯜ ꯗꯤꯃꯥꯄꯨꯔ ꯂꯝꯕꯤꯗ ꯆꯥꯡ ꯅꯥꯏꯅ ꯆꯠꯊꯔꯛꯄ ꯐ꯭ꯔꯤꯁꯀꯤꯡ ꯑꯃꯗꯤ ꯆꯦꯀꯤꯡꯒꯤ ꯃꯅꯨꯡ ꯆꯟꯅ ꯉꯔꯥꯡ ꯑꯌꯨꯛ ꯄꯨꯡ 11 ꯔꯣꯝ ꯇꯥꯕ ꯃꯇꯝꯗ ꯀꯥꯡꯄꯣꯛꯄꯤ ꯄꯨꯂꯤꯁꯀꯤ Additional SP Law and Order ꯊꯣꯂꯨ ꯔꯣꯀꯤ ꯑꯃꯗꯤ ꯀꯥꯡꯄꯣꯛꯄꯤ ꯄꯨꯂꯤꯁ ꯁ꯭ꯇꯦꯁꯟꯒꯤ OC Kh Sunil ꯀꯨꯃꯥꯔꯅ ꯂꯨꯆꯤꯡꯕ ꯇꯤꯝ ꯑꯃꯅ ꯄꯦꯁꯦꯟꯖꯔ ꯄꯨꯗꯨꯅ ꯂꯥꯛꯄ ꯋꯤꯡꯒꯔ MN06LA 3936 ꯑꯁꯤ ꯈꯥꯝꯗꯨꯅ ꯆꯦꯛ ꯇꯧꯈꯤ꯫ ꯆꯦꯛ ꯇꯧꯕꯗꯨꯗ ꯑꯍꯩꯕꯝ ꯊꯣꯏꯕꯤ ꯑꯃꯗꯤ ꯃꯣꯍꯝꯃꯗ ꯑꯕꯗꯨꯜ ꯃꯇꯂꯤꯕ ꯑꯅꯤ ꯑꯁꯤ ꯆꯤꯡꯅꯅꯤꯡꯉꯥꯏ ꯑꯣꯏꯕ ꯃꯑꯣꯡꯗ ꯌꯥꯎꯔꯝꯕꯗꯒꯤ ꯗꯤꯁꯇ꯭ꯔꯤꯛ ꯃꯦꯖꯤꯁꯇ꯭ꯔꯦꯠꯀꯤ ꯃꯤ ꯌꯥꯎꯍꯟꯗꯨꯅ ꯆꯦꯛ ꯇꯧꯈꯤ꯫ ꯆꯦꯛ ꯇꯧꯕ ꯑꯗꯨꯗ ꯕ꯭ꯔꯥꯎꯟ ꯁꯨꯒꯔ ꯀꯦꯖꯤ 1 ꯍꯦꯟꯅ ꯐꯒꯠꯄ ꯉꯝꯈꯤ꯫ ꯃꯈꯣꯏ ꯑꯅꯤꯒꯤ ꯃꯊꯛꯇ ꯃꯈꯥ ꯇꯥꯅ ꯋꯥꯍꯪ ꯄꯥꯎꯍꯪ ꯆꯠꯊꯕꯗ ꯗ꯭ꯔꯒ ꯄꯨꯊꯣꯛꯄꯁꯤꯡꯒꯤ ꯊꯕꯛ ꯑꯁꯤꯗ ꯅꯔꯦꯟꯗ꯭ꯔ ꯃꯍꯥꯋꯥꯔ ꯑꯃꯗꯤ ꯑꯕꯗꯨꯜ ꯅꯁꯤꯔꯁꯨ ꯍꯛꯊꯦꯡꯅꯅ ꯌꯥꯎꯏ ꯍꯥꯏꯕ ꯈꯪꯕ ꯉꯝꯕꯗꯒꯤ ꯉꯔꯥꯡ ꯃꯈꯥ ꯇꯥꯅ ꯆꯠꯈꯤꯕꯅꯤ꯫ ꯂꯣꯏꯅꯅ ꯃꯈꯣꯏ ꯃꯔꯤ ꯐꯥꯕ ꯃꯇꯝꯗ ꯗ꯭ꯔꯒ ꯑꯗꯨꯕꯨ ꯄꯨꯔꯛꯈꯤꯕ ꯋꯤꯡꯒꯔ ꯒꯥꯔꯤ ꯑꯃꯗꯤ ꯑꯕꯗꯨꯜ ꯅꯁꯤꯔꯅ ꯗ꯭ꯔꯒ ꯀꯔꯕꯥꯔ ꯑꯁꯤꯗ ꯇꯣꯏꯅ ꯁꯤꯖꯤꯟꯅꯕ ꯐꯣꯔꯆꯨꯅꯔ ꯒꯥꯔꯤ AS 01 DT 2876 ꯑꯁꯤꯁꯨ ꯐꯥꯒꯠꯄ ꯉꯝꯂꯦ꯫ ꯐꯥꯔꯕ ꯃꯤꯑꯣꯏ ꯃꯔꯤꯃꯛꯀꯤ ꯃꯊꯛꯇ ꯀꯦꯁ ꯑꯃ ꯂꯧꯈꯠꯂꯕ ꯃꯇꯨꯡꯗ ꯀꯥꯡꯄꯣꯛꯄꯤ ꯖꯨꯗꯤꯁꯤꯌꯦꯜ ꯃꯦꯖꯤꯁꯇ꯭ꯔꯦꯠꯀꯤ ꯐꯥꯔꯁ ꯀ꯭ꯂꯥꯁꯀꯤ ꯀꯣꯔꯠꯇ ꯄꯨꯊꯣꯛꯂꯕ ꯃꯇꯨꯡ ꯅꯨꯃꯤꯠ 8ꯅꯤ ꯄꯨꯂꯤꯁ ꯀꯁꯇꯗꯤ ꯔꯤꯃꯥꯟ ꯂꯧꯊꯗꯨꯅ ꯃꯈꯥ ꯇꯥꯅ ꯊꯤꯒꯠꯄ ꯍꯧꯔꯦ꯫ ꯃꯔꯝ ꯑꯁꯤꯅ ꯑꯁꯤꯒꯨꯝꯕ ꯈꯨꯟꯅꯥꯏ ꯑꯁꯤꯕꯨ ꯃꯥꯡꯍꯟꯕ ꯌꯥꯕ ꯗ꯭ꯔꯒ ꯀꯔꯕꯥꯔ ꯑꯁꯤ ꯃꯈꯥ ꯇꯥꯅ ꯀꯅꯥꯒꯨꯝꯕ ꯑꯃꯠꯇꯅ ꯇꯧꯕꯤꯒꯅꯨ꯫ ꯀꯔꯤꯒꯨꯝꯕ ꯇꯧꯅꯕ ꯍꯣꯠꯅꯔꯛꯂꯕꯁꯨ ꯗꯤꯁꯇ꯭ꯔꯤꯛ ꯄꯨꯂꯤꯁꯅ ꯆꯞ ꯆꯥꯕ ꯊꯦꯡꯅꯗꯨꯅ ꯂꯣꯒꯤ ꯑꯣꯏꯕ ꯊꯕꯛ ꯂꯧꯈꯠꯀꯅꯤ ꯍꯥꯏꯈꯤ꯫ ꯑꯃꯔꯣꯝꯗꯅ ꯂꯥꯏꯁꯪꯊꯦꯝ ꯃꯨꯡꯌꯥꯝꯕ ꯁꯦꯡꯂꯩꯅ ꯂꯩꯈꯤꯗꯕꯗ ꯑꯥꯝꯖꯨꯅ ꯑꯋꯥꯕ ꯐꯣꯡꯗꯣꯛꯈ꯭ꯔꯦ꯫ ꯑꯣꯜ ꯃꯅꯤꯄꯨꯔ ꯋꯥꯔꯀꯤꯡ ꯖꯔꯅꯦꯂꯤꯁ ꯌꯨꯅꯤꯌꯟꯒꯤ ꯃꯦꯝꯕꯔ ꯑꯣꯏꯔꯝꯕ ꯇꯦꯔꯥꯁꯄꯝ ꯂꯩꯔꯛꯇꯒꯤ ꯂꯥꯏꯁꯪꯊꯦꯝ ꯃꯨꯡꯌꯥꯃ ꯁꯦꯡꯂꯩꯅ ꯃꯁꯥꯒꯤ ꯑꯅꯥꯕ ꯑꯃꯅ ꯃꯔꯝ ꯑꯣꯏꯔꯒ ꯉꯔꯥꯡ ꯔꯤꯝꯁꯇ ꯏꯈꯪ ꯈꯪꯍꯧꯗꯅ ꯂꯩꯈꯤꯗꯕꯗ ꯌꯨꯅꯤꯌꯟꯅ ꯊꯃꯣꯏ ꯁꯣꯛꯅ ꯑꯋꯥꯕ ꯐꯣꯡꯗꯣꯛꯆꯔꯤ ꯍꯥꯏꯅ ꯑꯥꯝꯖꯨꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯉꯁꯤ ꯅꯨꯡꯊꯤꯜ ꯃꯅꯤꯄꯨꯔ ꯄ꯭ꯔꯦꯁ ꯀ꯭ꯂꯕꯇ ꯑꯥꯝꯖꯨꯒꯤ ꯄ꯭ꯔꯁꯤꯗꯦꯟꯠ ꯋꯥꯡꯈꯦꯝꯆꯥ ꯁꯝꯖꯥꯏꯅ ꯄ꯭ꯔꯤꯁꯥꯏꯗ ꯇꯧꯗꯨꯅ ꯄꯥꯡꯊꯣꯛꯈꯤꯕ ꯑꯋꯥꯕ ꯐꯣꯡꯗꯣꯛꯄꯒꯤ ꯃꯤꯐꯝ ꯑꯗꯨꯗ ꯑꯦꯗꯤꯇꯔ ꯒꯤꯜꯗ ꯃꯅꯤꯄꯨꯔ ꯑꯃꯗꯤ ꯌꯨꯅꯤꯌꯟꯒꯤ ꯊꯧꯃꯤꯁꯤꯡ ꯂꯣꯏꯅꯅ ꯏꯃꯨꯡ ꯃꯅꯨꯡꯒꯤ ꯃꯤꯑꯣꯏꯁꯤꯡꯁꯨ ꯁꯔꯨꯛ ꯌꯥꯈꯤ꯫ ꯂꯩꯈꯤꯗ꯭ꯔꯕꯒꯤ ꯐꯣꯇꯣꯗ ꯇꯤꯜꯂꯤꯕ ꯃꯤꯌꯥꯝꯗ ꯍꯩꯀꯠ ꯂꯩꯀꯠ ꯇꯝꯈꯤ ꯑꯃꯗꯤ ꯑꯔꯣꯏꯕ ꯏꯀꯥꯏ ꯈꯨꯝꯅꯕ ꯎꯠꯄ ꯑꯣꯏꯅ ꯃꯤꯅꯤꯠ 1 ꯇꯨꯃꯤꯟꯅ ꯂꯩꯈꯤ꯫ ꯑꯥꯝꯖꯨ ꯑꯃꯗꯤ EJMꯒꯤ ꯊꯧꯃꯤꯁꯤꯡꯅ ꯂꯩꯈꯤꯗ꯭ꯔꯕꯒꯤ ꯏꯃꯨꯡ ꯃꯅꯨꯡꯅ ꯅꯪꯍꯧꯔꯤꯕ ꯑꯋꯥꯕꯗꯁꯨ ꯁꯔꯨꯛ ꯌꯥꯕꯒ ꯂꯣꯏꯅꯅ ꯂꯩꯈꯤꯗ꯭ꯔꯕꯒꯤ ꯊꯋꯥꯏꯅ ꯃꯄꯨꯒꯤ ꯂꯩꯀꯣꯜꯗ ꯏꯪꯅ ꯆꯤꯛꯅ ꯄꯣꯊꯥꯕ ꯑꯣꯏꯔꯁꯅꯨ ꯍꯥꯏꯅ ꯊꯧꯅꯤꯈꯤ꯫ ꯂꯩꯈꯤꯗ꯭ꯔꯕ ꯃꯨꯡꯌꯥꯝꯕ ISTV network news cameraman ꯑꯣꯏꯅ ꯃꯊꯧ ꯇꯧꯔꯝꯈꯤ꯫ ANI ꯑꯃꯁꯨꯡ ꯇꯣꯝ TVꯗꯁꯨ ꯚꯤꯗꯤꯑꯣ ꯖꯔꯅꯦꯂꯤꯁ ꯑꯃ ꯑꯣꯏꯅ ꯊꯕꯛ ꯇꯧꯔꯝꯈꯤ꯫ ꯃꯍꯥꯛꯅ ꯑꯥꯝꯖꯨꯒꯤ ꯃꯦꯝꯕꯔ ꯑꯣꯏꯔꯤꯉꯩꯗ ꯌꯨꯅꯤꯌꯟ ꯑꯁꯤꯒꯤꯗꯃꯛ ꯇꯧꯔꯝꯕ ꯊꯕꯛꯁꯤꯡꯕꯨ ꯉꯁꯤꯒꯤ ꯃꯤꯐꯝꯅ ꯅꯤꯡꯁꯤꯡꯈꯤ꯫ ꯃꯍꯥꯛ ꯃꯁꯥꯒꯤ ꯆꯍꯤ 45ꯔꯣꯝ ꯁꯨꯈ꯭ꯔꯦ꯫ ꯃꯍꯥꯛꯀꯤ ꯂꯣꯏꯅꯕꯤ ꯑꯃꯗꯤ ꯃꯆꯥꯅꯨꯄꯥ ꯑꯃꯗꯤ ꯃꯆꯥꯅꯨꯄꯤ ꯂꯩꯍꯧꯔꯤ ꯍꯥꯏꯅꯁꯨ ꯄꯥꯎ ꯑꯁꯤꯅ ꯃꯈꯥ ꯇꯥꯅꯁꯨ ꯐꯣꯡꯗꯣꯔꯛꯂꯤ꯫ ꯑꯃꯔꯣꯝꯗꯅ, ꯚꯤꯂꯦꯖ ꯑꯣꯊꯣꯔꯤꯇꯤ ꯈꯪꯍꯟꯗꯅ M ꯔꯤꯡꯄꯥꯡ ꯚꯤꯂꯦꯖꯀꯤ ꯑꯦꯛꯇꯤꯡ ꯍꯦꯗꯃꯦꯟꯅ ꯑꯔꯥꯟꯕ ꯊꯕꯛ ꯆꯠꯊꯔꯝꯂꯦ꯫ ꯖꯦꯝꯁ, ꯇꯦꯡꯅꯧꯄꯜ ꯗꯤꯁꯇ꯭ꯔꯤꯛꯀꯤ ꯃꯅꯨꯡ ꯆꯟꯕ ꯃꯆꯤ ꯕ꯭ꯂꯣꯛꯀꯤ ꯃꯨꯝꯂꯣ ꯔꯤꯡꯄꯥꯡ ꯚꯤꯂꯦꯖꯇ ꯚꯤꯂꯦꯖ ꯑꯁꯤꯒꯤ ꯑꯦꯛꯇꯤꯡ ꯍꯦꯗꯃꯦꯟꯅ ꯑꯣꯊꯣꯔꯤꯇꯤ ꯈꯪꯍꯟꯗꯅ Village Water and Sanitation Committee ꯍꯥꯏꯕ ꯂꯦꯇꯔ ꯍꯦꯗ ꯑꯃ ꯁꯦꯝꯖꯤꯟꯗꯨꯅ ꯑꯔꯥꯟꯕ ꯊꯕꯛ ꯀꯌꯥ ꯆꯠꯊꯔꯦ꯫ Village Water and Sanitation Committee ꯍꯥꯏꯕꯁꯤ M ꯔꯤꯡꯄꯥꯡ ꯚꯤꯂꯦꯖꯇ ꯂꯩꯇꯦ ꯍꯥꯏꯅ ꯃꯨꯝꯂꯣ ꯔꯤꯡꯄꯥꯡ ꯚꯤꯂꯦꯖ ꯑꯣꯊꯣꯔꯤꯇꯤꯒꯤ S ꯖꯦꯝꯁꯅ ꯐꯣꯡꯗꯣꯔꯛꯂꯤ꯫ ꯉꯔꯥꯡ ꯚꯤꯂꯦꯖ ꯑꯁꯤꯗ ꯃꯨꯝꯂꯣ ꯔꯤꯡꯄꯥꯡ ꯚꯤꯂꯦꯖ ꯑꯣꯊꯣꯔꯤꯇꯤ ꯑꯃꯁꯨꯡ ꯁ꯭ꯀꯨꯜ ꯕꯣꯔꯗꯅ ꯁꯤꯟꯗꯨꯅ ꯄꯥꯡꯊꯣꯛꯈꯤꯕ ꯄꯥꯎꯒꯤ ꯃꯤꯐꯝ ꯑꯃꯗ ꯃꯟꯇ꯭ꯔꯤ S ꯖꯦꯝꯁꯅ ꯃꯈꯥ ꯇꯥꯅ ꯀꯅꯥꯁꯨ ꯈꯪꯍꯟꯗ VWACꯒꯤ ꯂꯦꯇꯔ ꯍꯦꯗ ꯁꯦꯝꯂꯕ ꯑꯁꯤ ꯃꯤꯌꯥꯝꯒꯤ ꯂꯥꯏꯕꯛ ꯊꯤꯕꯅꯤ꯫ ꯚꯤꯂꯦꯖ ꯑꯁꯤꯒꯤ ꯑꯦꯛꯇꯤꯡ ꯍꯦꯗꯃꯦꯟ ꯑꯣꯏꯔꯤꯕ S ꯎꯡꯁꯨꯡꯃꯤ ꯍꯥꯏꯔꯤꯕ ꯃꯤꯑꯣꯏ ꯑꯁꯤꯅ ꯁꯥꯔꯝꯂꯤꯕ ꯁꯤꯜ, ꯁꯤꯒꯅꯦꯆꯔ ꯑꯃꯗꯤ ꯂꯦꯇꯔ ꯍꯦꯗꯁꯤꯡ ꯑꯊꯤꯡꯕ ꯊꯝꯂꯦ꯫ ꯗꯤꯄꯥꯔꯠꯃꯦꯟꯠꯁꯤꯡꯗꯁꯨ ꯑꯃꯠꯇ ꯆꯠꯅꯍꯟꯕꯤꯒꯅꯨ ꯍꯥꯏꯈꯤ꯫ ꯄꯥꯎꯃꯤꯁꯤꯡꯒ ꯎꯅꯕ ꯑꯗꯨꯗ ꯁꯔꯨꯛ ꯌꯥꯈꯤꯕ ꯃꯨꯝꯂꯣ ꯔꯤꯡꯄꯥꯡ ꯄ꯭ꯔꯥꯏꯃꯥꯔꯤ ꯁ꯭ꯀꯨꯜꯒꯤ ꯕꯣꯔꯗ ꯃꯦꯝꯕꯔ N ꯉꯥꯁꯣꯄꯝꯅ ꯍꯥꯏꯈꯤꯕꯗ, ꯚꯤꯂꯦꯖ ꯑꯁꯤꯒꯤ ꯑꯦꯛꯇꯤꯡ ꯍꯦꯗꯃꯦꯟ S ꯋꯨꯡꯁꯨꯡꯃꯤꯅ ꯃꯨꯝꯂꯣ ꯔꯤꯡꯄꯥꯡ ꯄ꯭ꯔꯥꯏꯃꯥꯔꯤ ꯁ꯭ꯀꯨꯜ SMDCꯒꯤ ꯀꯟꯚꯦꯅꯔꯁꯨ ꯑꯣꯏꯔꯤꯕꯅꯤ ꯍꯥꯏꯔꯗꯨꯅ ꯃꯍꯥꯛꯅ ꯀꯃꯤꯇꯤꯒꯤ ꯃꯤꯑꯣꯏ ꯑꯃꯠꯇ ꯈꯪꯍꯟꯗꯅ ꯆꯍꯤ ꯑꯁꯤꯒꯤ ꯐꯦꯕ꯭ꯔꯨꯋꯥꯔꯤ 22ꯗꯁꯨ ꯁ꯭ꯀꯨꯜ ꯃꯦꯟꯇꯦꯅꯦꯟꯁ 2021-2022ꯒꯤ ꯁꯦꯟꯐꯝꯁꯤꯡ ꯂꯧꯊꯣꯛꯂꯝꯂꯦ ꯍꯥꯏꯔꯤ꯫ ꯃꯔꯝ ꯑꯁꯤꯅ ꯁ꯭ꯀꯨꯜ ꯕꯣꯔꯗ ꯑꯃꯁꯨꯡ ꯚꯤꯂꯦꯖ ꯑꯣꯊꯣꯔꯤꯇꯤꯅ ꯀꯨꯞꯅ ꯈꯟꯅꯔꯕ ꯃꯇꯨꯡ S ꯋꯨꯡꯁꯨꯃꯤꯕꯨ SMDCꯒꯤ ꯀꯟꯚꯦꯅꯔꯒꯤ ꯐꯝꯗꯒꯤꯁꯨ ꯂꯧꯊꯣꯛꯂꯦ ꯍꯥꯏꯔꯤ꯫ ꯉꯁꯤꯒꯤ ꯄꯥꯎꯃꯤꯁꯤꯡꯒ ꯎꯅꯕ ꯑꯗꯨꯗ ꯚꯤꯂꯦꯖ ꯑꯣꯊꯣꯔꯤꯇꯤ ꯑꯃꯗꯤ ꯁ꯭ꯀꯨꯜ ꯕꯣꯔꯗꯀꯤ ꯃꯦꯝꯕꯔꯁꯤꯡ ꯑꯃꯁꯨꯡ ꯈꯨꯜꯒꯤ ꯇꯣꯉꯥꯟ ꯇꯣꯉꯥꯟꯕ ꯃꯤꯑꯣꯏꯁꯤꯡꯁꯨ ꯁꯔꯨꯛ ꯌꯥꯈꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯃꯤꯑꯣꯏꯕ ꯑꯩꯈꯣꯏ ꯃꯁꯦꯜ ꯃꯇꯦꯡ ꯄꯥꯡꯅꯕꯅ ꯑꯊꯣꯏꯕ ꯒꯨꯟꯅꯤ꯫ ꯐꯖꯜ ꯑꯂꯤ꯫ ꯈꯦꯇ꯭ꯔꯤꯒꯥꯎ ꯀꯦꯟꯗ꯭ꯔꯒꯤ ꯃꯅꯨꯡ ꯆꯟꯕ ꯈꯦꯇ꯭ꯔꯤꯒꯥꯎ ꯁꯕꯜ ꯂꯩꯀꯥꯏꯗ ꯂꯩꯕ ꯌꯨꯝꯈꯥꯏꯕꯝ ꯍꯥꯁꯤꯞ ꯏꯊꯦꯝ ꯑꯃꯁꯨꯡ ꯌꯨꯝꯈꯥꯏꯕꯝ ꯑꯣꯡꯕꯤ ꯋꯥꯖꯤꯗꯥ ꯑꯅꯤꯒꯤ ꯃꯆꯥ ꯑꯍꯨꯝꯒꯤ ꯃꯅꯨꯡꯗ ꯃꯆꯥ ꯑꯍꯜ ꯑꯣꯏꯕꯒꯤ ꯃꯊꯛꯇ ꯅꯥꯏꯇꯣꯝ ꯄꯣꯛꯆꯕꯤ ꯌꯨꯝꯈꯥꯏꯕꯝ ꯇꯅꯤꯖꯥ ꯀꯤꯗꯅꯤ ꯑꯅꯤꯃꯛ ꯅꯥꯗꯨꯅ ꯍꯧꯖꯤꯛ ꯑꯔꯨꯕ ꯐꯤꯕꯝꯗ ꯂꯩꯀꯠꯅꯔꯤ꯫ ꯑꯅꯟꯗ ꯍꯥꯌꯔ ꯁꯦꯀꯦꯟꯗꯔꯤ ꯁ꯭ꯀꯨꯜꯒꯤ ꯁꯥꯏꯟꯁꯀꯤ ꯃꯍꯩꯔꯣꯏ ꯑꯣꯏꯗꯨꯅ ꯍꯟꯗꯛ ꯀꯣꯆ ꯁꯦꯝꯅ ꯂꯧꯗꯨꯅ ꯄꯥꯡꯊꯣꯛꯈꯤꯕ ꯑꯦꯛꯖꯥꯝ ꯑꯗꯨꯗ ꯁꯕꯖꯦꯛ ꯑꯅꯤ ꯑꯦꯛꯖꯥꯝ ꯊꯥꯔꯝꯃꯤ꯫ ꯃꯈꯥ ꯇꯥꯅ ꯑꯦꯛꯖꯥꯝ ꯊꯥꯕ ꯉꯝꯗꯅ ꯑꯔꯨꯕ ꯐꯤꯕꯝ ꯂꯩꯀꯠꯅꯔꯤꯕ ꯌꯨꯝꯈꯥꯏꯕꯝ ꯇꯅꯤꯖꯥꯒꯤ ꯂꯥꯌꯦꯡꯕꯗ ꯈꯔꯗ ꯑꯣꯏꯔꯕꯁꯨ ꯃꯇꯦꯡ ꯑꯣꯏꯅꯕ ꯍꯥꯏꯗꯨꯅ ꯃꯍꯃꯗ ꯐꯖꯜ ꯑꯂꯤ, ꯏꯟꯇꯦꯟꯗꯤꯡ ꯖꯤꯂꯥ ꯄꯔꯤꯁꯗ ꯀꯦꯟꯗꯤꯗꯦꯠ 11 ꯈꯦꯇ꯭ꯔꯤꯒꯥꯎ AC, ꯈꯦꯇ꯭ꯔꯤꯒꯥꯎ 360 ꯇꯤꯝ ꯑꯃꯗꯤ ꯂꯤꯂꯣꯡ 360 ꯇꯤꯝ ꯗꯥꯛꯇꯔ ꯃꯀꯛꯆꯥ ꯑꯃꯤꯟꯅ ꯁꯦꯜꯒꯤ ꯃꯇꯦꯡ ꯄꯥꯡꯈ꯭ꯔꯦ꯫ ꯉꯝꯖꯕ ꯁꯦꯜꯒꯤ ꯃꯇꯦꯡ ꯄꯥꯡꯕꯁꯤꯒ ꯃꯔꯤ ꯂꯩꯅꯅ ꯃꯍꯃꯗ ꯐꯖꯜ ꯑꯂꯤꯅ ꯍꯥꯏ, ꯃꯤꯑꯣꯏꯕ ꯑꯩꯈꯣꯏ ꯃꯁꯦꯜ ꯃꯇꯦꯡ ꯄꯥꯡꯅꯕꯅ ꯃꯤꯑꯣꯏꯕ ꯑꯩꯈꯣꯏꯒꯤ ꯑꯊꯣꯏꯕ ꯒꯨꯟꯅꯤ꯫ ꯏꯆꯥꯒꯨꯝꯂꯕꯤ ꯇꯅꯤꯖꯥꯒꯤ ꯂꯥꯌꯦꯡꯕ ꯑꯁꯤꯗ ꯈꯔꯗ ꯑꯣꯏꯔꯕꯁꯨ ꯃꯇꯦꯡ ꯑꯣꯏꯅꯕ ꯍꯥꯏꯗꯨꯅ ꯑꯅꯤꯔꯛꯁꯨꯕ ꯑꯣꯏꯅ ꯉꯝꯖꯕ ꯈꯔ ꯃꯇꯦꯡ ꯇꯧꯕꯅꯤ꯫ ꯁꯦꯜ ꯌꯥꯝꯅ ꯆꯪꯕ ꯑꯔꯨꯕ ꯑꯅꯥꯕ ꯑꯣꯏꯕꯅ ꯃꯤꯌꯥꯝꯅꯁꯨ ꯑꯉꯝꯕ ꯃꯇꯦꯡ ꯇꯧꯕꯤꯌꯨ, ꯂꯣꯏꯅꯅ ꯂꯩꯉꯥꯛ ꯑꯁꯤꯅꯁꯨ ꯑꯅꯥꯕ ꯑꯁꯤꯒꯤꯗꯃꯛ ꯄꯥꯡꯕ ꯌꯥꯕ ꯃꯇꯦꯡ ꯄꯥꯡꯕꯤꯗꯨꯅ ꯏꯆꯜ ꯑꯁꯤꯒꯤ ꯄꯨꯟꯁꯤ ꯑꯁꯤ ꯑꯃꯨꯛꯇ ꯀꯟꯃꯤꯟꯅꯍꯧꯁꯤ ꯍꯥꯏꯅꯁꯨ ꯂꯩꯉꯥꯛꯀꯤ ꯄꯨꯛꯅꯤꯡ ꯆꯤꯡꯁꯤꯟꯈꯤ꯫ ꯑꯗꯨꯒ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫